ꯍꯥꯏ ꯃꯌꯥꯝ, ꯑꯍꯥꯟꯕꯃꯛꯇꯗ ꯑꯩꯒꯤ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯣꯟ ꯀꯣꯟꯅ ꯈꯨꯔꯨꯝꯖꯔꯤ꯫ ꯑꯗꯣ ꯀꯨꯏꯔꯦ ꯚꯤꯗꯤꯑꯣꯁꯨ ꯄꯥꯛ ꯄꯥꯛ ꯊꯥꯒꯠꯇꯕ꯫ ꯑꯗꯣ ꯃꯌꯥꯝ, ꯉꯁꯤ ꯊꯥꯒꯠꯆꯒꯗꯕ ꯚꯤꯗꯤꯑꯣꯁꯦ ꯑꯇꯩ ꯀꯩꯁꯨ ꯅꯠꯇꯦ, ꯑꯩꯈꯣꯏꯒꯤ ꯏꯒꯤ ꯄꯜ ꯉꯥꯛꯁꯦ ꯍꯥꯏꯕꯒꯤ ꯊꯤꯝꯗ, ꯃꯔꯨ ꯑꯣꯏꯅ ꯂꯩꯁꯥꯁꯤꯡꯗ ꯆꯠꯂꯕꯤ ꯏꯆꯤꯜ ꯏꯅꯥꯎ, ꯏꯁꯨꯡ ꯏꯃꯥꯟꯅꯕꯤꯁꯤꯡꯒ ꯋꯥꯁꯛꯃꯤꯟꯅꯕꯒꯤ ꯕ꯭ꯂꯣꯒ ꯑꯣꯏꯔꯛꯀꯗꯣꯏꯅꯦ ꯃꯌꯥꯝ꯫ ꯑꯗꯣ ꯅꯨꯡꯁꯤꯔꯕ ꯑꯩꯒꯤ ꯈꯨꯡꯒꯪꯒꯤ ꯏꯕꯨꯡ ꯏꯄ꯭ꯋꯥꯁꯤꯡꯅ ꯇꯧꯔꯒ ꯁꯤꯟꯕꯤꯕꯅꯦ꯫ ꯑꯗꯣ ꯁꯤꯗ ꯑꯩꯅ ꯚꯤꯗꯤꯑꯣꯁꯦ ꯅꯝꯕ ꯃꯇꯝꯗ ꯃꯌꯥꯝ ꯁꯣꯏꯈꯤ ꯂꯥꯟꯈꯤꯕ ꯌꯥꯎꯔꯁꯨ ꯃꯌꯥꯝꯅ ꯈꯪꯗ ꯍꯩꯇꯕ ꯅꯆꯥ ꯅꯅꯥꯏꯅꯤ ꯈꯜꯂꯒ ꯃꯌꯥꯝꯅ ꯉꯥꯛꯄꯤꯌꯣ꯫ ꯑꯗꯣ ꯃꯌꯥꯝ ꯑꯗꯨꯝ ꯕ꯭ꯂꯣꯒꯁꯦ ꯃꯊꯪ ꯃꯊꯪ ꯑꯗꯨꯝ ꯅꯝꯖꯔꯛꯀꯦ, ꯑꯗꯨꯝ ꯃꯌꯥꯝ ꯌꯦꯡꯃꯤꯟꯅꯁꯦ꯫ ꯉꯁꯤꯗꯤ ꯏꯒꯤ ꯄꯜꯒꯤ ꯋꯥꯁꯛꯎꯒꯦ꯫ ꯏꯅꯥꯎꯄꯤꯁꯤ ꯂꯩꯔꯦ꯫ ꯃꯅꯤꯡ ꯑꯅꯤ ꯑꯃ ꯂꯥꯛꯑꯦ꯫ ꯃꯃꯥꯡꯗ ꯈꯔꯁꯨ ꯂꯩꯕꯀꯣ꯫ ꯑꯗꯣ ꯉꯁꯤ ꯂꯩꯀꯥꯏꯒꯤ ꯏꯕꯨꯡ ꯏꯄ꯭ꯋꯥꯁꯤꯡ ꯇꯧꯔꯒ ꯑꯗꯣ ꯋꯥꯁꯛꯀꯗꯣꯏꯅꯦ꯫ ꯚꯤꯗꯤꯑꯣ ꯃꯌꯥꯝꯗꯨ ꯃꯇꯦꯛ ꯃꯇꯦꯛ ꯎꯠꯂꯛꯀꯦ, ꯌꯦꯡꯃꯤꯟꯅꯁꯦ꯫ ꯑꯗꯣ ꯁꯤꯗ ꯂꯥꯛꯑꯦ꯫ ꯁꯤꯅ ꯐꯥꯏꯔꯦꯝꯕꯝ ꯉꯥꯛꯄꯤꯅꯦ꯫ ꯍꯥꯏ ꯂꯩꯔꯦ꯫ ꯑꯅꯤꯔꯛ ꯄꯥꯟꯅꯕ ꯋꯥꯁꯛꯄ ꯂꯥꯛꯄꯤꯔꯤꯕ ꯅꯠꯇ꯭ꯔꯣ? ꯍꯥꯡꯕꯤꯔꯣ ꯌꯥꯔꯦ꯫ ꯍꯥꯡꯈ꯭ꯔꯦ ꯀꯩꯅꯣ ꯑꯩ꯫ ꯔꯥꯁ ꯂꯛꯁꯃꯤꯗꯣ ꯑꯝꯇ ꯂꯧꯔꯣ, ꯔꯥꯁ ꯂꯛꯁꯃꯤꯗꯣ꯫ ꯀꯔꯤ ꯁꯝꯗꯣ? ꯔꯥꯁ ꯂꯛꯁꯃꯤꯗꯣ꯫ ꯑꯅꯥꯕ ꯃꯥꯜꯂꯦ꯫ ꯅꯣꯛꯂꯛꯑꯦ ꯑꯗꯨꯝ, ꯗꯥ ꯃꯦꯟꯇꯣ꯫ ꯑꯅꯤꯗꯣ ꯂꯥꯛꯄꯒ ꯍꯥꯏꯔꯛꯑꯒꯦ꯫ ꯑꯅꯤꯗꯣ ꯇꯥꯅꯤꯡꯉꯥꯏꯗꯤ ꯍꯧꯖꯤꯛꯁꯦ ꯑꯩꯈꯣꯏꯁꯦ ꯃꯤ ꯇꯤꯟꯕ ꯉꯥꯏꯔꯤꯌꯦꯕꯀꯣ, ꯅꯠꯇ꯭ꯔꯥ? ꯃꯤ ꯁꯨꯗ꯭ꯔꯤ, ꯑꯗꯨꯅ ꯍꯧꯖꯤꯛ ꯃꯤ ꯁꯨꯗ꯭ꯔꯤꯌꯦ꯫ ꯃꯤ ꯋꯥꯠꯂꯤ, ꯃꯤ ꯉꯥꯏꯔꯤ꯫ ꯍꯧꯖꯤꯛꯁꯦ ꯃꯤ ꯇꯤꯟꯕ ꯉꯥꯏꯔꯤꯅꯦꯕꯀꯣ꯫ ꯑꯗꯣ ꯑꯩꯈꯣꯏꯒꯤ ꯃꯌꯥꯝ ꯄꯨꯂꯞꯁꯦ ꯑꯉꯥꯡꯒꯤ ꯅꯥꯀꯟꯗ ꯉꯥꯏꯔꯀꯥꯟꯗꯅꯦ, ꯈꯪꯗꯦ꯫ ꯑꯗꯣ ꯑꯗꯨꯝ ꯅꯝꯕ ꯌꯥꯔꯒꯗꯤ ꯃꯊꯪ ꯃꯊꯪ ꯅꯝꯃꯒꯦ꯫ ꯂꯥꯛꯄ ꯍꯧꯔꯦ꯫ ꯑꯗꯣ ꯂꯩꯁꯥꯕꯤ ꯂꯥꯛꯄ ꯉꯥꯏꯔꯤꯅꯦ꯫ ꯀꯩ ꯍꯥꯏꯕꯅꯣ ꯑꯃꯨꯛ ꯍꯥꯏꯔꯣ꯫ ꯒꯤꯐ ꯑꯋꯦ ꯇꯧꯕꯤꯔꯣ ꯍꯥꯏꯔꯣ? ꯑꯁꯦ ꯑꯩ ꯒꯤꯐ ꯑꯋꯦ ꯇꯧꯊꯣꯛꯅꯤꯡꯉꯥꯏ ꯑꯩꯒꯤ ꯒꯤꯐꯇꯨ ꯁꯤꯗ ꯂꯩꯔꯦ ꯃꯌꯥꯝ꯫ ꯃꯅꯤꯡꯗꯁꯨ ꯃꯌꯥꯝ ꯂꯩꯔꯦ꯫ ꯑꯗꯨꯒꯤꯗꯃꯛꯇ ꯋꯥꯁꯛ ꯂꯧꯕ ꯂꯥꯛꯄ꯫ ꯑꯩꯕꯨꯁꯨ ꯉꯁꯤ ꯂꯥꯏ ꯁꯤꯟꯕꯤꯅꯕꯒꯤꯗꯃꯛꯇ ꯃꯔꯨꯞ ꯀꯧꯁꯤꯟꯖꯔꯤ꯫ ꯀꯧꯁꯜꯂꯤꯅꯦ꯫ ꯁꯤꯒꯤ ꯃꯈꯥ ꯆꯠꯊꯖꯔꯛꯄꯗ ꯏꯀꯥꯏ ꯈꯨꯝꯅꯖꯔꯤ ꯑꯁꯤꯗ ꯂꯣꯏꯅꯅ ꯌꯨꯅꯤꯠꯀꯤ ꯑꯇꯣꯞꯄ ꯁꯥꯏꯠꯇꯁꯨ ꯆꯣꯛꯊꯕ ꯂꯩꯇꯅ ꯉꯁꯤ ꯐꯥꯎꯕꯗ ꯏꯔꯩꯕꯥꯛ ꯏꯄꯨꯒꯤꯗꯃꯛꯇ ꯍꯣꯠꯅꯕꯤꯕꯒꯤꯗꯃꯛꯇꯁꯨ ꯉꯁꯤ ꯇꯤꯜꯂꯤꯕ ꯃꯌꯥꯝꯁꯤꯒꯤ ꯃꯃꯥꯡꯗ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯑꯁꯤꯒꯨꯝꯂꯕ ꯑꯩꯈꯣꯏꯒꯤ ꯏꯒꯤ ꯄꯜ ꯍꯥꯏꯅ, ꯏꯒꯤ ꯄꯜ ꯉꯥꯛꯄ ꯍꯥꯏꯅ ꯑꯩꯈꯣꯏꯒꯤ ꯃꯤꯡꯊꯣꯟꯖꯕ ꯊꯧꯔꯝ ꯑꯁꯤ ꯃꯐꯝ ꯑꯁꯤꯗ ꯀꯔꯤ ꯀꯔꯝ ꯇꯧꯅ ꯀꯣꯛ ꯊꯤꯒꯗꯕ ꯑꯁꯤ ꯀꯣꯔꯣꯅꯥꯅ ꯃꯔꯝ ꯑꯣꯏꯔꯒ ꯑꯩꯈꯣꯏꯒꯤ ꯌꯨꯝꯀꯣꯛ ꯊꯤꯕ ꯑꯁꯤ ꯑꯩꯈꯣꯏ ꯄꯥꯡꯊꯣꯛꯄ ꯉꯝꯈꯤꯗꯦ꯫ ꯍꯥꯏꯔꯤꯕ ꯌꯨꯝꯀꯣꯛ ꯊꯤꯕ ꯑꯗꯨꯗ 2011ꯒꯤ ꯌꯨꯝꯀꯣꯛ ꯊꯤꯕ ꯑꯗꯨꯗ ꯃꯩꯇꯩꯒꯤ ꯄꯣꯄꯨꯂꯦꯁꯟ ꯑꯁꯤ, ꯃꯩꯇꯩꯒꯤ ꯑꯩꯈꯣꯏꯒꯤ ꯃꯤꯁꯤꯡ ꯑꯁꯤ ꯀꯌꯥꯝ ꯌꯥꯝꯅ ꯂꯩꯔꯝꯃꯤ? ꯑꯃ ꯂꯦꯝꯍꯧꯔꯤꯕ ꯄꯥꯔꯁꯦꯟꯇꯦꯖ 10, ꯃꯤ 100ꯗ ꯃꯤ 10ꯒꯤ ꯑꯩꯈꯣꯏꯒꯤ ꯄꯣꯄꯨꯂꯦꯁꯟ ꯑꯁꯤꯅ ꯀꯅꯥ ꯑꯣꯏꯔꯝꯃꯤ ꯍꯥꯏꯕ ꯃꯇꯝꯗ ꯃꯩꯇꯩ ꯄꯥꯉꯜꯒꯤ ꯄꯣꯄꯨꯂꯦꯁꯟ ꯑꯣꯏꯔꯝꯃꯤ꯫ ꯑꯗꯨꯕꯨ ꯍꯣꯡꯂꯛꯂꯤꯕꯗꯤ ꯀꯔꯤꯅꯣ ꯍꯥꯏꯕ ꯃꯇꯝꯗ 2011ꯗꯒꯤꯅ 2025, ꯆꯍꯤ 14 ꯑꯁꯤꯒꯤ ꯃꯅꯨꯡꯁꯤꯗ ꯑꯩꯈꯣꯏꯗ ꯌꯦꯡꯉꯛꯄ ꯃꯇꯝꯗ, ꯌꯦꯡꯖꯔꯛꯄ ꯃꯇꯝꯗ ꯑꯍꯣꯡꯕ ꯑꯁꯨꯛꯀꯤ ꯃꯇꯤꯛ ꯂꯩꯈ꯭ꯔꯦ꯫ ꯍꯧꯖꯤꯛ 53% ꯑꯣꯏꯔꯤꯕ ꯃꯩꯇꯩꯒꯤ ꯄꯣꯄꯨꯂꯦꯁꯟ ꯑꯁꯦ ꯀꯔꯤꯒꯤꯅꯣ ꯍꯥꯏꯔꯀꯥꯟꯗ ꯍꯧꯖꯤꯛ ꯍꯥꯟꯅ ꯏꯄꯥ ꯏꯄꯨꯁꯤꯡꯅ ꯑꯩꯈꯣꯏꯅ ꯇꯥꯖꯍꯧꯕꯗ ꯍꯥꯏꯔꯝꯃꯤꯀꯣ, ꯑꯩꯈꯣꯏꯒꯤ ꯏꯒꯤ ꯄꯜ ꯉꯥꯛꯄꯁꯤꯗ ꯑꯩꯈꯣꯏ ꯌꯦꯛ ꯍꯥꯏꯕ ꯑꯃꯁꯨ ꯑꯩꯈꯣꯏꯒꯤ ꯂꯩ꯫ ꯍꯧꯖꯤꯛꯀꯤ ꯃꯇꯝꯗꯗꯤ ꯅꯨꯄꯥ ꯑꯃꯒ ꯅꯨꯄꯤ ꯑꯃꯒ ꯃꯈꯣꯏꯁꯤꯅ ꯈꯪꯅꯕ ꯆꯥꯟꯅꯕ ꯅꯨꯡꯁꯤꯅꯕ ꯃꯇꯝꯗ ꯌꯦꯛ ꯁꯂꯥꯏ ꯍꯥꯏꯕꯁꯦ ꯊꯤꯅꯔꯛꯇ꯭ꯔꯦ꯫ ꯑꯗꯨꯕꯨ ꯃꯇꯝ ꯑꯗꯨꯗ ꯏꯄꯥ ꯏꯄꯨꯁꯤꯡꯅ ꯌꯥꯔꯦꯀꯣ? ꯉꯁꯤ ꯀꯧꯒꯅꯣ꯫ ꯌꯥꯏꯐꯔꯕ ꯀꯣꯔꯧ ꯅꯨꯃꯤꯠ ꯑꯁꯤꯗ ꯁꯂꯥꯏ ꯇꯔꯦꯠ ꯃꯆꯥꯗꯤ ꯁꯥꯔꯤ ꯋꯥꯁꯛꯆꯔꯤꯌꯦ꯫ ꯑꯩ ꯏꯁꯥꯅ ꯑꯩꯒꯤ ꯏꯐꯨꯔꯨꯞ ꯏꯅꯥꯠ ꯂꯥꯏꯅꯤꯡꯒꯤ ꯉꯝꯖꯕ ꯈꯔꯗꯪ ꯑꯣꯏꯔꯕꯁꯨ ꯍꯣꯠꯅꯖꯒꯅꯤ꯫ ꯑꯩ ꯏꯁꯥꯒꯤ ꯏꯐꯨꯔꯨꯞ ꯏꯔꯩꯄꯥꯛ ꯃꯥꯡꯅꯕ ꯃꯤꯊꯤꯕꯣꯡ ꯃꯤꯇꯝꯕꯥꯜ ꯑꯣꯏꯔꯣꯏ꯫ ꯑꯩ ꯏꯁꯥꯅ ꯃꯩꯇꯩ ꯆꯅꯨ ꯑꯃ ꯑꯣꯏꯅ ꯏꯒꯤ ꯄꯜ ꯉꯥꯛꯅ ꯆꯠꯆꯒꯅꯤ꯫ ꯏꯕꯨꯙꯧ ꯄꯥꯈꯪꯕꯅ ꯈꯪꯁꯅꯨ꯫ ꯏꯕꯨꯙꯧ ꯅꯣꯡꯄꯣꯛ ꯅꯤꯡꯊꯧ ꯑꯄꯥꯟꯕ ꯑꯄꯥꯟꯕꯤꯅ, ꯂꯥꯏꯅꯤꯡꯊꯧ ꯁꯅꯥꯃꯍꯤꯅ, ꯏꯕꯨꯙꯧ ꯄꯥꯈꯪꯕꯅ, ꯏꯃꯥ ꯂꯩꯃꯔꯦꯟ ꯁꯤꯗꯕꯤꯅ, ꯏꯕꯨꯙꯧ ꯅꯣꯡꯄꯣꯛ ꯅꯤꯡꯊꯧ ꯑꯄꯥꯟꯕ ꯑꯄꯥꯟꯕꯤꯅ, ꯁꯂꯥꯏ ꯇꯔꯦꯠ ꯃꯆꯥꯅ꯫ ꯍꯤꯔꯥꯟꯖꯥꯏꯗꯒꯤ ꯊꯕꯛ ꯑꯃ ꯆꯠꯈꯤꯕ, ꯌꯥꯝꯅ ꯀꯨꯞꯅ ꯈꯜꯂꯣꯏ, ꯈꯜꯂꯣꯏ ꯍꯥꯏꯗꯤ ꯅꯨꯄꯥꯅꯤꯅ ꯃꯥꯅ ꯊꯣꯛꯄ ꯇꯧꯔꯒ ꯂꯥꯛꯆꯅꯤ, ꯍꯥꯏ ꯍꯥꯏ ꯆꯦꯛꯁꯤꯟꯅ ꯆꯠꯂꯨ ꯍꯥꯏꯔꯒ ꯊꯥꯗꯣꯔꯛꯀꯅꯤ꯫ ꯑꯩꯈꯣꯏ ꯏꯔꯥꯟꯖꯥꯏꯗꯒꯤ ꯊꯕꯛ ꯑꯃꯇꯪ ꯆꯠꯀꯦ, ꯂꯥꯏꯔꯤꯛ ꯂꯥꯏꯁꯨ ꯇꯝꯕꯒꯤ ꯃꯍꯩ ꯃꯁꯤꯡꯒꯤ ꯅꯠꯇ꯭ꯔꯒꯅ ꯁꯤꯂꯪꯕ ꯆꯠꯀꯦ ꯍꯥꯏꯗꯨꯅ ꯊꯣꯛꯈ꯭ꯔꯕ ꯃꯇꯝ ꯑꯗꯨꯗꯁꯨ ꯄꯂꯦꯝ ꯑꯣꯏꯕ ꯄꯟꯊꯧ ꯑꯣꯏꯕꯅ ꯈꯔꯥꯏ ꯊꯣꯡꯒꯥꯟ ꯐꯥꯎ ꯑꯩꯈꯣꯏꯕꯨ ꯌꯦꯡꯗꯨꯅ ꯂꯩꯍꯧꯔꯤꯕꯅꯤ꯫ ꯀꯔꯤ ꯅꯣꯡꯃ ꯑꯗꯨ ꯑꯀꯥꯕꯗ ꯀꯔꯤ ꯊꯣꯛꯏꯒꯦ ꯍꯥꯏꯁꯦ ꯄꯂꯦꯝ ꯑꯣꯏꯕ ꯄꯟꯊꯧ ꯑꯣꯏꯕꯅ ꯑꯝꯇ ꯄꯣꯊꯥꯕ ꯅꯠꯇꯦ ꯍꯥꯏꯕꯁꯤ ꯅꯈꯣꯏ ꯀꯥꯎꯔꯣꯏꯗꯕꯅꯤ꯫ ꯁꯤ ꯑꯩꯅ ꯄꯥꯝꯃꯤꯁꯦ꯫ ꯑꯗꯨꯅ ꯅꯈꯣꯏꯁꯤ ꯀꯔꯤ ꯀꯧꯏ? ꯂꯣꯏꯁꯤꯜꯂꯛꯑꯦ꯫ ꯃꯌꯥꯝ ꯆꯠꯄ ꯍꯧꯅꯈ꯭ꯔꯦ꯫ ꯆꯠꯅꯈ꯭ꯔꯦ꯫ ꯂꯣꯏꯁꯤꯜꯂꯛꯇꯣꯔꯦ꯫ ꯍꯧꯖꯤꯛ ꯃꯌꯥꯝꯁꯦ ꯃꯌꯥꯝ ꯍꯧꯖꯤꯛꯁꯦ ꯊꯧꯔꯝꯗꯣ ꯂꯣꯏꯔꯦꯕꯀꯣ ꯃꯌꯥꯝ꯫ ꯑꯗꯣ ꯃꯌꯥꯝ ꯃꯁꯛ ꯑꯣꯏꯅ ꯑꯗꯣ ꯑꯇꯩꯁꯨ ꯑꯌꯥꯝꯕ ꯆꯠꯅꯈ꯭ꯔꯦ꯫ ꯁꯤꯗꯅ ꯑꯩꯈꯣꯏꯒꯤ ꯀꯣꯟꯅ ꯂꯩꯍꯧꯕ ꯀꯥꯡꯕꯨ꯫ ꯁꯤꯗ ꯑꯝꯇ ꯍꯥꯏ ꯇꯧꯕꯤꯔꯛꯑꯣ꯫ ꯍꯥꯏ ꯇꯧꯕꯤꯔꯛꯑꯣ꯫ ꯆꯠꯂꯒꯦ꯫ ꯍꯧꯖꯤꯛ ꯀꯥꯏꯅꯗꯣꯔꯦ ꯃꯌꯥꯝ꯫ ꯀꯥꯏꯅꯕꯁꯦ ꯀꯥꯏꯅꯣ? ꯎꯏꯌꯦ, ꯁꯤꯗ ꯂꯩꯌꯦ ꯑꯗꯣ꯫ ꯍꯟꯗꯣꯔꯦ꯫ ꯑꯗꯣ ꯃꯣꯏꯁꯨ ꯍꯟꯅꯈ꯭ꯔꯅꯤ꯫ ꯑꯗꯨꯒ ꯍꯧꯖꯤꯛ ꯃꯣꯏꯁꯦ ꯂꯥꯛꯑꯣ, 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 ꯊꯦꯂꯥ ꯊꯤꯟꯅꯣ, ꯂꯥꯛꯑꯣ꯫ ꯑꯗꯣ ꯃꯣꯏꯁꯦ ꯀꯩ ꯀꯩ ꯈꯔ ꯄꯤꯖ ꯄꯤꯊꯛ ꯇꯧꯔꯨꯈꯤꯒꯦ ꯏꯅꯥꯎꯁꯤꯡꯁꯦ꯫ ꯑꯗꯨꯒ ꯄꯨꯂꯞ ꯊꯤꯜꯂꯒꯦ, ꯌꯦꯡꯒꯦ꯫ ꯏꯅꯥꯎꯁꯤꯡꯁꯦ ꯊꯤꯜꯂꯝꯗꯥꯏ ꯑꯩꯈꯣꯏ ꯊꯦꯂꯥ ꯄꯨꯊꯣꯛ ꯂꯥꯛꯑꯦ꯫ ꯈꯣꯡ ꯍꯧꯖꯤꯛ ꯇꯣꯡꯗꯣꯔꯦ꯫ ꯀꯅꯥꯅꯣ? ꯁꯤꯗ ꯏꯅꯥꯎꯁꯤꯡꯁꯦ ꯑꯩꯈꯣꯏꯗꯃꯛ ꯈꯟꯕꯗ ꯋꯥꯖꯔꯕꯅꯦ ꯃꯣꯏꯁꯨ꯫ ꯃꯌꯥꯝ, ꯉꯁꯤꯒꯤꯗꯤ ꯕ꯭ꯂꯣꯒꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯗꯣ ꯁꯨꯝ ꯃꯦꯃꯣꯔꯤꯁꯨ ꯑꯣꯏꯍꯧꯅꯤꯡꯉꯥꯏ ꯑꯗꯨꯝ ꯊꯥꯒꯠꯆꯒꯦ ꯇꯧꯕꯅꯦ꯫